Phungga Wari kayang kuire haiba matam khangdaba makai kui kraba matam dagi linaraba maitei Phungga Wari sing tapta hanubi hanuba pan thaba lamhui loksing theba thengu lamjen tanaba usuba mari chawren phakjet jagem pomba ningol mawa apang yong na tan yenba lukrabi macha chandra kangnan ningol mawa uyan upa lai kusangbi chandri misaisra ita thamai khamprang chakna mapam chatpa kabu kayoiba amati Houdong Lamboiba amasung tebe hairi wari si ahal naha khakta na ngasi phawa chinda putuna dinariba naktani Phungga Wari di pauktak luksingi pukaini makhal kayagi pauktak makhal mathel luksing Phungga Wari dagi phangbangami oiroidaba manggumba thodok mayam ama khallaga kalpanagi shaktina wari pareng ama lengsillaga taba nungainaba libani adubu wari duna luksing amadi pauktak hektapi pauktak luksing yaudaba Phungga Wari di masing pangyam yamde haibiya kana gumbana masa masu warak naba haina sinaba tapi tambiba matamda pauktak ngakta piba budi pauktak atumak yawba wari amaligi juna tapi bana hena mahiyali haina ribani piklingai angang oiringai da libi khiba takpi khiba wari kaya angang aduna munna thawai yawna takhrabadi ahal oiraba phawbada kawba ngamde haina ribani machine oibatai Phungga Wari di miyuibagi lamchat sajat chemnanaba afaba pambai amani haina ribasi Hey, bungo, Janbi, hujik TV ki matam nate. Tiengi, tumaro lao. Hayeng di na ko'y class test lay hayday niya. Ayok nga na hugatun na larik pa daw ni lao tumaro. Mama, hujik di tumningdrige. TV nga haktang yung kige ba? Hey, maduya di. Larik pa si hayra di tumningi hekta kanina. Yaho nga na hugda yada ba ni? Hujik tumaro lao. Ado di mama, wari libi gira mama. Libi ko mama. As, kari wari no lidaw ni si hujik po. Hindi gilimanda na lay bulay sa lagtre. Yade, amuta lijiba wari yam nungayba maligadam. Hoyne, kare ni lao. Hamung jangaro lao. Hayeng di na ko'y class test lay badugi. Yaho nga na uraga. School jatringay da para pa daw ni ko. Ado mama, wari dudi yam nungayba ni ko. Liba da ni mama. Ay ko'y na tadri ba. Wari wa ni libi ko. O mama. Hangdre da. Noy na tadri ba wari na karamba noy ba. Ay bu na ko'y da. Panay na dili kraday niya. Si. Ama hitali rage. Kari wari no ni ay buli daw ni sibo. Lere. Houdong Lamboiba gi wari lirage ko. Ya. Liro mama. Ado, wari tana na ko'y tumnaba daw daw ni ko. Mama, tumuya dudi kamay tawdi ba? Adu di puraga tumhan matare dana. Kana dise, nimito isilo. Wari lirage. Taina mamangay dane. Ahal loiraba, Houdong nga malayrami, kanga ba? Sahi ahal loirakpagi matik, marausingsу layrami, aduga mapahanggan din manong magisum tharaami. Oo. Mahag na niya, usi gwaya, usi paraga janing bazaramba do. Sum hanthare. Mapahanggan tharaaba dudadi, lausinggi pambay na janing bazana ba hotna ba na niya, magi mathawire Nung madi, ahal loiraba Houdong ado mabuk lamla duna machinjak thiba thorakpadane mana leiriba yumdugi sumang matonduda sendrang kharane phawsing kunduna sarami madu ubada Houdong dunane patharaga phawrage haidana makoidu bring chongdana tapna changi madu ubada moigi sumang matonda hauriba hinu pambi duda tungba sunga makhakna uraba Adaydi, songasina khale, usi kizata poklubana, thawai panba ikhoy masildi kannabana phai na khalladana ne. Masai songaduna. Ita sendrang sa, Houdong lae, nathwai hingnaba pai hauro, haidana he khonglakpanidana. Adaydi,
ꯆꯦꯡ ꯈꯨꯜꯂꯝꯕ ꯁꯦꯟꯗ꯭ꯔꯥꯡꯁꯤꯡꯗꯣ ꯎꯝ ꯐ꯭ꯔꯪ ꯂꯥꯎꯅ ꯍꯦꯛ ꯄꯥꯏꯈꯤꯕ ꯑꯣ ꯑꯗꯩꯗꯤ ꯍꯧꯗꯣꯡ ꯍꯅꯨꯕꯗꯣ ꯇꯛꯁꯤ ꯁꯣꯟꯗꯨꯅ ꯂꯩꯍꯧꯔꯦ ꯑꯣꯟꯊꯣꯛꯅ ꯆꯥꯈ꯭ꯔꯦꯗ ꯃꯥꯒꯤ ꯊꯧꯅꯥꯏꯗꯕꯤ ꯆꯣꯉꯥꯁꯤꯅ ꯍꯦꯛ ꯇꯥꯛꯊꯣꯛꯇꯅ ꯑꯩꯕꯨ ꯆꯥꯕ ꯍꯦꯛ ꯐꯪꯍꯟꯗꯦꯗ ꯆꯣꯉꯥ ꯅꯪ ꯈꯪꯅꯤꯗꯅ ꯑꯩꯒꯤ ꯈꯨꯠꯇ ꯇꯥꯕ ꯅꯨꯃꯤꯠꯇ ꯅꯪꯗ ꯅꯠꯇꯅ ꯅꯆꯥ ꯐꯥꯎꯕ ꯁꯥꯏꯒꯥꯏꯒꯦ ꯍꯥꯏꯗꯅ ꯈꯟꯗꯅ ꯃꯅꯤꯡꯂꯣꯝꯒꯤ ꯋꯥꯄꯜꯂꯣꯝꯗ ꯁꯨꯝ ꯊꯣꯔꯛꯏ ꯃꯇꯝ ꯑꯗꯨꯗꯗꯤ ꯃꯥꯅ ꯐꯥꯔꯒ ꯍꯦꯛ ꯍꯦꯛ ꯆꯥꯕ ꯎꯆꯦꯛ ꯋꯥꯌꯥ ꯎꯆꯤꯒꯗꯣ ꯀꯌꯥ ꯂꯩꯇ꯭ꯔꯦ ꯑꯣ ꯑꯗꯩꯗꯤ ꯍꯧꯗꯣꯡ ꯍꯅꯨꯕꯗꯣ ꯂꯥꯛꯄ ꯎꯕꯗ ꯎꯆꯦꯛ ꯋꯥꯌꯥ ꯎꯆꯤ ꯄꯨꯝꯕ ꯂꯣꯠꯅꯗꯨꯅ ꯂꯣꯏ ꯂꯩꯅꯈ꯭ꯔꯦ ꯑꯗꯩꯗꯤꯅꯦ ꯏꯆꯥꯁꯥ ꯍꯧꯗꯣꯡ ꯑꯗꯣ ꯃꯕꯨꯛꯇꯤ ꯂꯥꯝꯃꯛ ꯆꯥꯅꯕꯗꯤ ꯂꯩꯇ ꯁꯨꯝ ꯋꯥꯈꯟ ꯇꯧꯔꯛꯏ ꯎꯆꯦꯛ ꯋꯥꯌꯥ ꯎꯆꯤ ꯄꯨꯝꯅꯃꯛꯅ ꯑꯩꯕꯨ ꯎꯕꯗ ꯀꯤꯕꯅ ꯏꯅꯥꯛ ꯅꯛꯅꯤꯡꯗ꯭ꯔꯦ ꯑꯗꯨꯅꯗꯤ ꯑꯩ ꯎꯆꯦꯛ ꯋꯥꯌꯥ ꯎꯆꯤ ꯆꯥꯗ꯭ꯔꯕ ꯂꯝꯕꯣꯏꯕ ꯂꯥꯏꯅꯤꯡꯕ ꯑꯃ ꯑꯣꯏꯁꯤꯟꯅꯗꯨꯅ ꯃꯌꯥꯝꯁꯤꯒ ꯇꯤꯟꯅꯔꯒ ꯅꯣꯡꯃ ꯅꯣꯡꯃꯒꯤ ꯇꯥꯟꯖꯥ ꯌꯦꯡꯉꯒ ꯑꯃꯃꯝ ꯐꯥꯗꯨꯅ ꯆꯥꯅꯕ ꯇꯧꯔꯒꯦꯅ ꯈꯜꯂꯛꯑꯦ ꯑꯗꯩꯗꯤ ꯃꯥꯁꯤ ꯂꯧꯕꯨꯛꯂꯣꯝꯗ ꯁꯨꯝ ꯂꯥꯛꯇꯅ ꯉꯥꯃꯨ ꯉꯀ꯭ꯔꯥꯒ ꯂꯧꯔꯤꯗ ꯂꯩꯕ꯭ꯔꯥ ꯌꯦꯡꯉꯨꯒꯦ ꯍꯥꯏꯗꯅ ꯂꯥꯛꯄꯗꯅꯦ ꯊꯔꯣꯏ ꯑꯍꯥꯟꯕ ꯈꯔ ꯊꯦꯡꯅꯗꯅꯅꯦ ꯃꯗꯨ ꯈꯨꯜꯂꯒ ꯄꯔꯦꯡ ꯂꯦꯡꯁꯜꯂꯒ ꯃꯉꯛꯇ ꯁꯤꯗꯨꯅ ꯁꯥꯃꯨ ꯀꯛꯀꯥ ꯂꯤꯂꯤ ꯀꯛꯀꯥ ꯍꯥꯏꯅ ꯁꯣꯟꯗꯨꯅ ꯂꯥꯛꯑꯦ ꯑꯗꯩꯗꯤ ꯍꯧꯗꯣꯡꯗꯨꯒꯤ ꯃꯇꯧꯗꯨ ꯎꯕꯗꯨꯗ ꯎꯆꯦꯛ ꯃꯁꯦꯜ ꯍꯩꯃꯥ ꯍꯩꯃꯥ ꯍꯧꯗꯣꯡꯁꯤ ꯂꯝꯕꯣꯏꯔ ꯃꯥꯜꯂꯦ ꯌꯦꯡꯉꯨ ꯂꯥꯎꯅꯤ ꯍꯥꯏꯗꯅ ꯑꯃꯒꯅꯦ ꯆꯦꯛ ꯆꯥ ꯈꯣꯡꯅꯔꯝꯃꯤꯗꯣ ꯑꯗꯩꯗꯤ ꯎꯆꯤꯁꯤꯡꯗꯨꯅ ꯃꯀꯣꯟꯗꯒꯤ ꯊꯣꯔꯛꯑꯒ ꯃꯀꯣꯛꯇꯣ ꯂꯤꯊꯣꯔꯛꯑꯒꯅꯦ ꯌꯦꯡꯅꯔꯒ ꯑꯃꯒ ꯄꯥꯎ ꯄꯤꯅꯔꯝꯃꯤ ꯑꯗꯩꯗꯤ ꯍꯧꯗꯣꯡꯗꯨꯅ ꯊꯥꯖꯔꯦ ꯑꯩꯒꯤ ꯏꯇꯧꯁꯤꯗ ꯃꯈꯣꯏꯅ ꯊꯣꯔꯛꯇꯨꯅ ꯌꯦꯡꯉꯤꯕꯁꯤꯅꯗꯤ ꯃꯈꯣꯏꯅ ꯑꯩꯕꯨ ꯂꯝꯕꯣꯏꯔꯦ ꯍꯥꯏꯕꯁꯦ ꯊꯥꯖꯔꯦꯅ ꯈꯜꯂꯦ ꯍꯧꯗꯣꯡꯁꯤꯅꯀꯣ ꯁꯨꯃꯥꯏꯅ ꯇꯧꯗꯅ ꯅꯣꯡꯃ ꯅꯤꯅꯤ ꯁꯨꯝ ꯍꯧꯈ꯭ꯔꯕ ꯃꯇꯨꯡꯗꯗꯤ ꯍꯧꯗꯣꯡꯁꯤꯅꯅꯦ ꯈꯣꯡꯕꯥꯟ ꯃꯌꯥꯒꯤ ꯅꯥꯔꯛ ꯑꯁꯣꯡꯕ ꯑꯃ ꯂꯩ ꯑꯗꯣꯝꯗ ꯁꯨꯝ ꯂꯥꯛꯄ ꯑꯗꯨꯗ ꯄꯦꯕꯦꯠ ꯑꯃꯅꯅꯦ ꯃꯆꯥ ꯈꯔ ꯀꯣꯜꯂꯒ ꯃꯀꯣꯟꯗ ꯂꯩꯕꯗꯣ ꯍꯧꯗꯣꯡꯗꯨꯅ ꯄꯦꯕꯦꯠ ꯃꯆꯥꯁꯤꯡꯗꯨ ꯌꯥꯝꯅ ꯆꯥꯅꯤꯡꯉꯕꯣꯏꯔꯦ ꯑꯗꯩꯗꯤ ꯍꯧꯗꯣꯡꯗꯨꯒꯤ ꯃꯑꯣꯡ ꯃꯇꯧ ꯑꯗꯣ ꯉꯁꯥꯏꯒꯤ ꯄꯦꯕꯦꯠ ꯃꯃꯥꯗꯣ ꯑꯗꯨꯅ ꯃꯨꯟꯅ ꯈꯪꯉꯗꯅ ꯃꯆꯥꯁꯤꯡꯗꯨꯗꯅꯦ ꯆꯦꯛꯁꯤꯟꯕ ꯍꯥꯏꯔꯛꯑꯦ Houdong Lamboiba se mi'yeng ngayong chumdi. Karamno, isasing siti mapung maray china patri. Paiba suning china haitri. Karamno Houdong sila ditansi. Isasa nakoy kongagpa kapagpa kanaragpa yati po. Tumin layo. Houdong Lamboiba laiko. ꯑꯩ ꯍꯥꯟꯅꯒꯨꯝꯅ ꯉꯪꯗꯅ ꯈꯣꯡꯗꯅ ꯐꯟ ꯆꯨꯡꯁꯤꯟꯗꯅ ꯐꯥꯁꯤ ꯍꯥꯏꯔꯕꯁꯨ ꯑꯃ ꯑꯅꯤꯗꯤ ꯐꯥꯍꯧꯕ ꯌꯥꯏ ꯑꯗꯨ ꯉꯁꯤꯗꯤ ꯄꯨꯛ ꯊꯜꯂꯁꯨ ꯍꯌꯦꯡꯒꯤꯗꯤ ꯑꯃꯨꯛ ꯊꯤꯕ ꯇꯥꯕꯅꯤ ꯑꯗꯨꯅꯗꯤ ꯑꯩꯁꯤ ꯂꯝꯕꯣꯏꯕꯒꯤ ꯃꯑꯣꯡ ꯂꯧꯔꯕꯅꯤ ꯃꯌꯦꯛ ꯁꯦꯡꯅ ꯂꯝꯕꯣꯏꯔꯦ ꯃꯥꯒꯤ ꯃꯌꯨꯝ ꯁꯪꯕꯤꯕ ꯑꯣꯏꯅ ꯅꯣꯡꯃꯒꯤ ꯑꯃꯃꯝ ꯐꯥꯗꯨꯅ ꯆꯥꯔꯒꯤ ꯉꯁꯤ 5 ꯇꯔꯥ ꯆꯥꯅꯕ ꯋꯥꯠꯂꯤꯁꯦ ꯊꯦꯝꯗꯅ ꯅꯧꯗꯅ ꯋꯥꯔꯤ ꯁꯥꯔꯒꯦ ꯍꯥꯏ ꯕꯦꯕꯤ Hai, bibit mama. Ayo, tay bungo. Lining lambida sa pira bro, tay bungo bo. Bibit mama. Sahi ahal wirak pahay sidi ko. Lining lambida sang sindana.
ꯏꯁꯣꯔꯒꯤ ꯀ꯭ꯔꯤꯄꯥ ꯐꯪꯅꯕ ꯍꯣꯠꯅꯕ ꯍꯥꯏꯕꯁꯤꯅ ꯏꯊꯧ ꯑꯣꯏꯔꯝꯅꯤꯅꯍꯦ ꯇꯥꯏꯕꯨꯡꯉꯣ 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 ꯂꯥꯏꯅꯤꯡ ꯂꯝꯕꯤ ꯆꯪꯕꯤꯔꯕꯅꯤꯅ ꯀꯔꯤꯅ ꯁꯦꯕꯥ ꯇꯧꯒꯅꯤ ꯁꯥ ꯉꯥ ꯖꯤꯕ ꯄꯥꯟꯕ ꯇꯧꯍꯩꯗꯦ ꯍꯧꯖꯤꯛ ꯑꯩ ꯁꯥ ꯉꯥ ꯖꯤꯕ ꯄꯥꯟꯕ ꯆꯤꯟꯁꯤꯅ ꯄꯜꯍꯩꯗꯦꯀꯣ ꯇꯥꯏꯕꯨꯡꯉꯣ ꯑꯗꯨꯅꯅꯦ ꯇꯥꯏꯕꯪ ꯁꯪꯁꯥꯔꯁꯤꯗ ꯂꯩꯔꯤꯕ ꯍꯋꯥꯏ ꯄꯥꯟꯕ ꯑꯩꯈꯣꯏꯁꯦ ꯏꯁꯣꯔ ꯑꯃꯠꯇꯅ ꯁꯦꯝꯕꯤꯕ ꯃꯆꯥ ꯉꯥꯛꯇꯅꯤ ꯇꯥꯏꯕꯨꯡꯉꯣ ꯏꯁꯣꯔ ꯃꯥꯅ ꯁꯦꯝꯕꯤꯕ ꯃꯇꯝꯗ ꯀꯅꯥꯅ ꯎꯆꯦꯛ ꯀꯅꯥꯅ ꯁꯥ ꯉꯥ ꯑꯣꯏꯅ ꯑꯗꯨꯒ ꯀꯅꯥ ꯑꯃꯅ ꯃꯤꯑꯣꯏꯕ ꯑꯣꯏꯅ ꯁꯦꯝꯂꯛꯄꯅꯤꯗꯣ ꯕꯦꯕꯦꯠ ꯃꯃꯥ ꯇꯥꯏꯕꯨꯡꯉꯣ ꯑꯩꯈꯣꯏ ꯈꯨꯗꯤꯡꯃꯛꯁꯦ ꯑꯃꯠꯇꯅꯤꯅꯍꯦ ꯏꯕꯦꯝꯃ ꯑꯗꯨꯗ ꯇꯥꯏꯕꯨꯡꯉꯣꯅ ꯑꯁꯣꯝꯗ ꯊꯥꯖꯗꯅ ꯂꯦꯡꯊꯣꯔꯛꯄꯕꯨ ꯀꯔꯤ ꯊꯕꯛꯀꯤ ꯑꯣꯏꯕꯤꯔꯕꯅꯣ ꯁꯨꯝ ꯇꯧꯕꯅꯤ ꯕꯦꯕꯦꯠ ꯃꯃꯥ ꯑꯩ ꯍꯟꯗꯛ ꯐꯤꯖꯣꯜ ꯍꯣꯡꯗꯅ ꯉꯛꯇ ꯃꯥꯂꯥ ꯆꯠꯄꯁꯤꯗꯅꯦ ꯎꯆꯦꯛ ꯋꯥꯌꯥ ꯏꯁꯤꯡꯗ ꯂꯩꯔꯤꯕ ꯉꯥꯁꯤꯡꯅ ꯑꯩꯕꯨ ꯇꯥꯟꯅ ꯌꯦꯡꯕ ꯐꯖꯩꯅ ꯁꯣꯟꯕꯁꯤ ꯍꯦꯛꯇ ꯑꯩꯁꯤꯕꯨ ꯀꯌꯥꯃꯨꯛ ꯌꯥꯝ ꯐꯖꯒꯦ ꯍꯪꯒꯦ ꯕꯦꯕꯦꯠ ꯃꯃꯥ ꯅꯪꯅ ꯍꯥꯏꯕꯅ ꯑꯆꯨꯝꯕꯅꯤ ꯂꯧꯔꯒꯦꯅ ꯈꯟꯕꯗꯒꯤ ꯂꯥꯛꯏꯕꯅꯤꯅꯦꯍꯦ ꯕꯦꯕꯦꯠ ꯃꯃꯥ ꯇꯥꯏꯕꯨꯡꯉꯣ ꯀꯔꯤ ꯍꯥꯏꯅꯕꯨ ꯁꯩꯊꯥꯁꯤꯒꯦ ꯏꯆꯤꯟꯅ ꯐꯧ ꯁꯪꯕꯥꯏ ꯑꯆꯣꯟꯕ ꯉꯥꯔꯤ ꯄꯔꯦꯡ ꯑꯆꯨꯝꯕ ꯏꯁꯤꯡ ꯄꯨꯜ ꯑꯊꯟꯕ ꯋꯥꯔꯛꯀꯤ ꯇꯌꯥꯜ ꯑꯉꯥꯡꯕ ꯅꯨꯃꯤꯠꯅ ꯊꯥꯅ ꯅꯤꯟꯕꯒꯨꯝ ꯃꯄꯥ ꯂꯩꯇꯦꯗ ꯇꯥꯏꯕꯨꯡꯉꯣ ꯄꯦꯜꯂꯦ ꯍꯩ ꯕꯦꯕꯦꯠ ꯃꯃꯥ ꯑꯩꯁꯤꯕꯨ ꯑꯗꯨꯝꯅꯃꯛ ꯐꯖꯕꯔꯅꯦ ꯀꯔꯤ ꯋꯥꯅꯣꯅꯦ ꯇꯥꯏꯕꯨꯡꯉꯣ ꯑꯇꯩ ꯂꯥꯏꯔꯤꯅꯦꯍꯦ ꯕꯦꯕꯦꯠ ꯃꯃꯥ ꯇꯥꯏꯕꯨꯡꯉꯣ ꯁꯛꯁꯨ ꯈꯦꯅꯔꯕꯁꯨ ꯊꯋꯥꯏ ꯄꯥꯟꯕ ꯑꯩꯈꯣꯏ ꯈꯨꯗꯤꯡꯃꯛꯁꯤ ꯂꯥꯏꯅꯤꯡ ꯂꯥꯏꯁꯣꯟ ꯂꯝꯆꯠ ꯁꯥꯖꯠ ꯈꯪꯕ ꯍꯥꯏꯕꯁꯤꯃꯗꯤ ꯆꯨꯝꯃꯤꯗꯣ ꯇꯥꯏꯕꯨꯡꯉꯣ ꯇꯥꯛꯄꯤꯌꯨ ꯃꯔꯝꯁꯤꯅꯅꯦ ꯅꯆꯥꯁꯤꯡꯗꯣ ꯅꯣꯡꯃ ꯅꯣꯡꯃꯒꯤ ꯑꯩꯒꯤꯗ ꯊꯥꯔꯛꯀꯦ ꯍꯥꯏꯕ ꯅꯠꯇ꯭ꯔꯒꯅ ꯑꯩꯅ ꯂꯥꯛꯎ ꯍꯥꯏꯕ꯭ꯔꯣ ꯍꯧꯖꯤꯛ ꯅꯍꯥ ꯑꯣꯏꯔꯤꯉꯩꯗꯒꯤ ꯂꯥꯏꯅꯤꯡ ꯂꯥꯏꯁꯣꯟ ꯂꯣꯟꯆꯠ ꯁꯥꯖꯠ ꯇꯝꯍꯧꯅꯕ ꯇꯧꯁꯤꯅꯍꯩ ꯃꯗꯨꯒꯤꯗꯃꯛ ꯑꯩꯅ ꯗꯈꯤꯅꯥ ꯂꯧꯒꯗꯕ ꯅꯠꯇꯦꯀꯣ ꯇꯥꯏꯕꯨꯡꯉꯣ ꯁꯪꯁꯥꯔꯁꯤꯗ ꯂꯩꯃꯤꯟꯅꯔꯤꯕ ꯑꯩꯈꯣꯏ ꯈꯨꯗꯤꯡꯃꯛꯁꯦ ꯑꯃꯅ ꯑꯃꯒꯤ ꯃꯇꯦꯡ ꯄꯥꯡꯅꯕ ꯇꯥꯕꯅꯤꯗꯣ ꯕꯦꯕꯦꯠ ꯃꯃꯥ ꯇꯥꯏꯕꯨꯡꯉꯣ ꯏꯆꯥꯁꯤꯡꯁꯦ ꯌꯥꯝꯅ ꯄꯤꯛꯏ ꯃꯔꯣꯜ ꯐꯥꯎꯕ ꯊꯣꯛꯇ꯭ꯔꯤ ꯇꯥꯏꯕꯨꯡꯉꯣꯅ ꯇꯥꯛꯄꯤꯔꯤꯕꯗꯣ ꯑꯆꯨꯝꯕ ꯑꯣꯏꯔꯕꯁꯨ ꯃꯄꯨꯡ ꯃꯔꯩ ꯐꯥꯗ꯭ꯔꯤꯕꯅꯤꯅ ꯑꯩꯗꯤ ꯉꯝꯖꯔꯣꯏꯕꯣ ꯇꯥꯏꯕꯨꯡꯉꯣ ꯑꯉꯥꯎꯕꯤ ꯑꯄꯪꯕꯤꯁꯤꯗꯤ ꯉꯁꯤ ꯍꯌꯦꯡ ꯍꯥꯡꯆꯤꯠ ꯑꯗꯨꯝ ꯌꯥꯎꯖꯔꯛꯀꯅꯤ ꯑꯉꯥꯡ ꯍꯥꯏꯁꯤꯗꯤ ꯄꯤꯛꯂꯤꯉꯩꯗꯒꯤ ꯍꯧꯅ ꯇꯥꯛꯄꯤ ꯇꯝꯕꯤꯍꯧꯒꯗꯕꯅꯤ ꯑꯩ ꯍꯌꯦꯡꯗꯒꯤꯅ ꯍꯥꯏ ꯅꯨꯡꯇꯤꯒꯤ ꯂꯥꯛꯄ ꯍꯧꯗꯧꯔꯕꯅꯤꯀꯣ ꯅꯠꯇꯦ ꯇꯥꯏꯕꯨꯡꯉꯣ ꯅꯁꯨꯁꯤꯡ ꯅꯆꯥꯁꯤꯡꯁꯦ ꯑꯃꯣꯠꯄꯅ ꯄꯤꯛ ꯊꯜꯂꯤ ꯃꯈꯣꯏꯁꯤꯡ ꯑꯁꯦ ꯅꯣꯡꯃ ꯅꯣꯡꯃꯒꯤ ꯏꯔꯨ ꯃꯥꯏꯊꯖꯗꯨꯅ ꯁꯦꯡꯗꯣꯛꯇ꯭ꯔꯕꯗꯤ ꯇꯥꯏꯕꯨꯡꯉꯣꯒꯤ ꯅꯥꯛꯇ ꯀꯔꯝꯅ ꯃꯍꯩ ꯃꯁꯤꯡ ꯇꯝꯅꯕ ꯊꯥꯔꯨꯒꯅꯤ ꯑꯗꯨ ꯑꯣꯏꯔꯒꯅ ꯍꯌꯦꯡ ꯍꯥꯡꯆꯤꯠꯁꯤ ꯃꯈꯣꯏ ꯑꯃꯃꯝ ꯅꯣꯡꯃ ꯅꯣꯡꯃꯒꯤ ꯏꯔꯨ ꯃꯥꯏꯊꯖꯕꯤꯔꯒ ꯂꯨꯅ ꯅꯥꯟꯅ ꯑꯩꯒꯤꯗ ꯅꯣꯡꯃ ꯅꯣꯡꯃꯒꯤ ꯑꯃꯃꯝ ꯍꯦꯛ ꯂꯥꯛꯍꯜꯂꯣ ꯅꯣꯡꯃꯗ ꯂꯣꯏꯅꯃꯛ ꯑꯩꯅ ꯃꯍꯩ ꯇꯝꯕꯤꯕ ꯍꯥꯏꯕꯗꯤ ꯉꯝꯂꯣꯏ ꯃꯔꯝꯗꯤ ꯑꯩꯅ ꯄꯥꯡꯒꯜꯁꯤ ꯁꯣꯜꯂꯝꯅꯤꯅ ꯑꯗꯨꯅ ꯅꯪꯅ ꯅꯣꯡꯃ ꯅꯣꯡꯃꯒꯤ ꯑꯃꯃꯝ ꯊꯥꯔꯛꯂꯣꯅꯦꯀꯣ ꯐꯔꯦ ngasi dia sabu kaka lili kaka sabu kaka lili 이사사, 너희부 뜸들이브로.
ꯑꯩꯅ ꯂꯤꯔꯤꯁꯤꯕꯨ ꯇꯥꯔꯤꯕ꯭ꯔꯥ ꯃꯤ ꯅꯈꯣꯏꯕꯣ? ꯇꯥꯏ ꯃꯃꯥ ꯍꯩꯃꯥ, ꯌꯥꯝ ꯅꯨꯡꯉꯥꯏꯌꯦ ꯃꯃꯥ ꯑꯗꯨꯗꯒꯤꯗꯤ ꯀꯩꯗꯧꯈ꯭ꯔꯦ ꯃꯃꯥ ꯇꯨꯝꯃꯣ ꯍꯥꯏꯔꯒ ꯅꯣꯏꯗꯤ ꯇꯨꯝꯗ꯭ꯔꯤ ꯖꯥꯠꯂꯣꯏꯔꯦ? ꯑꯗꯩꯗꯤꯅꯦ ꯄꯦꯕꯦꯠꯀꯤ ꯃꯃꯥ ꯑꯁꯤꯅ ꯈꯜꯂꯦ ꯅꯣꯡꯃ ꯅꯠꯇ꯭ꯔꯒ ꯅꯣꯡꯃꯗꯤ ꯍꯧꯗꯣꯡ ꯂꯝꯕꯣꯏꯕ ꯑꯁꯤꯅ ꯁꯣꯏꯗꯅ ꯏꯆꯥꯁꯤꯡꯁꯦ ꯆꯥꯅꯕ ꯍꯣꯠꯅꯔꯛꯂꯅꯤꯗꯣ꯫ ꯑꯗꯨꯅꯗꯤ ꯍꯧꯗꯣꯡ ꯂꯝꯕꯣꯏꯕꯒꯤ ꯃꯈꯨꯠꯇꯒꯤ ꯏꯆꯥꯁꯤꯡ ꯑꯁꯤꯕꯨ ꯀꯟꯅꯅꯕ ꯍꯣꯠꯅꯗꯕ ꯌꯥꯗꯦ ꯍꯥꯏꯗꯅ ꯁꯨꯝ ꯈꯜꯂꯛꯄꯗ ꯃꯆꯥꯁꯤꯡ ꯑꯁꯤ ꯄꯥꯏꯕ ꯇꯝꯕꯤꯅꯕ ꯁꯦꯝ ꯁꯥꯔꯛꯑꯦꯀꯣ꯫ ꯑꯦ ꯃꯃꯥ ꯀꯃꯥꯏꯅ ꯄꯥꯏꯕ ꯇꯝꯕꯤꯗꯣꯏꯅꯣ? ꯑꯗꯨꯝ ꯂꯤꯔꯛꯀꯦ, ꯇꯥꯗꯨꯝ ꯇꯥꯎꯅꯤ꯫ ꯑꯗꯩꯗꯤꯅꯦ ꯃꯆꯥꯁꯤꯡꯁꯦ ꯀꯧꯊꯣꯛꯑꯒ ꯏꯆꯥ ꯁꯥ ꯍꯧꯗꯣꯡ ꯂꯝꯕꯣꯏꯕ ꯑꯁꯤꯅ ꯑꯩꯈꯣꯏꯒꯤ ꯑꯁꯦꯡꯕ ꯇꯥꯟꯖꯥ ꯉꯥꯏꯔꯤꯕꯁꯦ ꯅꯈꯣꯏ ꯆꯦꯛꯁꯤꯟꯁꯤꯀꯣ꯫ ꯑꯗꯨꯅ ꯅꯈꯣꯏ ꯄꯥꯏꯕ ꯇꯝꯗꯕ ꯌꯥꯗꯕꯅꯤ꯫ ꯅꯁꯥꯗꯣ ꯁꯤ ꯁꯨꯃꯥꯏꯅ ꯇꯞꯅ ꯇꯞꯅ ꯈꯞꯄꯨ, ꯆꯦꯟꯕ ꯇꯝꯃꯨ, ꯑꯗꯩꯗꯤ ꯇꯞꯅ ꯇꯞꯅ ꯆꯣꯡꯈꯠꯂꯒ ꯄꯥꯏꯕ ꯉꯝꯕ꯭ꯔꯥ ꯌꯦꯡꯉꯨ, ꯑꯗꯩꯗꯤ ꯅꯁꯥꯗꯣ ꯈꯞꯄꯨ ꯈꯞꯄꯨ ꯈꯞꯄꯨ, ꯏꯆꯥ ꯁꯥ ꯄꯥꯏꯌꯨ ꯄꯥꯏꯌꯨ ꯍꯥꯏꯗꯅ ꯃꯆꯥ ꯃꯌꯥꯝꯗꯣ ꯂꯣꯏꯅ ꯄꯥꯏꯕ ꯇꯝꯕꯤꯈ꯭ꯔꯦ꯫ ꯑꯣ ꯑꯗꯩꯗꯤ ꯑꯁꯣꯝꯗꯅ ꯀꯝꯗꯧꯔꯤ? ꯍꯧꯗꯣꯡ ꯂꯝꯕꯣꯏꯕꯗꯣ ꯅꯣꯡꯃ ꯅꯤꯅꯤꯒꯥꯁꯦ ꯉꯥꯏꯕ ꯉꯝꯃꯛꯇ꯭ꯔꯦ꯫ ꯆꯥꯅꯤꯡꯕ ꯑꯔꯥꯝ ꯈꯧꯔꯥꯡꯕꯅ ꯍꯦꯟꯃꯟꯈꯤꯗꯅ ꯅꯣꯡꯉꯥꯜꯂꯛꯄꯒꯤ ꯅꯨꯃꯤꯠꯅ ꯇꯔꯪ ꯇꯔꯪ ꯊꯣꯛꯂꯛꯄ ꯇꯥꯟꯖꯥꯗꯨꯗ ꯁꯥꯃꯨ ꯀꯛꯀꯥ ꯂꯤꯂꯤ ꯀꯛꯀꯥ ꯁꯥꯃꯨ ꯀꯛꯀꯥ ꯂꯤꯂꯤ ꯀꯛꯀꯥ ꯍꯥꯏꯗꯅ ꯁꯣꯟꯗꯅꯅꯦ ꯊꯔꯣꯏ ꯑꯍꯥꯟꯕ ꯄꯔꯦꯡꯗꯣ ꯁꯤꯔꯒ ꯒ꯭ꯌꯥꯎ ꯒ꯭ꯌꯥꯎ ꯂꯥꯎꯅ ꯈꯤꯡꯉꯗꯅ ꯄꯦꯕꯦꯠꯅ ꯂꯩꯔꯤꯕ ꯃꯐꯝꯗꯣ ꯑꯗꯨ ꯌꯧꯅ ꯂꯥꯛꯑꯕꯣꯏꯔꯦ꯫ ꯑꯣ Shamukaka lilikaka. Isa sa Shamukaka lilikaka. taribra na koibo. Howdong lamboiba si among lakini. Ay ko'y sexy na laysiko. Imana, isa sa prang hehayrapada na ko'y luwi na hinggadaba mapam niyengduna. Prang hek paitok nagadaba ni ko. Kangabra. Hi, Pibit Mama. Hi, Pibit Mama. Hindi niya siya. Ay, nangi nasa sindu, lairik laisu, laining laisol tambi takpi ni man kradana. Hayeng hangs ngay ngamdradana, ngasi hekta laabani niya. Kaday, isusing siyasing na, moto na bukaya, mota ni haygay, amamam inaksida torak halo. Pukning mo shanti lay na ba, hari na mamamamtang manakong sinduda siya lamagay ko. Kadai dagi. Aigi isa singse, taibungogi nakta satuna, lining laisol tam na ba, ngarang dagi haibani taibungo. Adubu, isa sing na amat tayadri, chat pangamloy hairi ni taibungo. Kari ginopibit mamado. Nang inasa singgo, nang nahaibada lawgi dubo kari ginoy ba? At taibungo, aigi isa singse, ay nahaibada lawda bagiwanati. Taibungogi sakam masida, isa singse kiri. Aduga, taibungogi licat sajat mitiyang maying nasida, isa singse, taibungogi nakta nagsilu yadri, asilu. Kariwano na hepibit mama. Nang inasa sing na ingon na kalibudi. Nang nadi, ay saksibo, ay kita. Kariwano taibungo. Howdongi pazabadi, howdongi dana. Howdong lamboiba, saktiba, mitlawba. Hongambula mo ba man ba? Ngari saba lamboiba, mitotba. Sakta sinabu pazabra kay na hangsari. Ay, bebet mama. Nang matuloy na lahat. Kang dito. Nang yaw na jasing siya. Amamamparag. Nakokta siya kay. Isa sa prang. Nang nahing na bapay hawro. Isa sa prang.
ꯂꯣꯏꯗ꯭ꯔꯤ ꯑꯇꯩꯗꯤꯅꯦ ꯄꯦꯕꯦꯠ ꯃꯆꯥꯁꯤꯡꯗꯣ ꯃꯥꯅ ꯊꯣꯛꯄ ꯃꯊ꯭ꯋꯥꯏ ꯍꯤꯡꯅꯕ ꯂꯣꯏꯅ ꯄꯥꯏꯊꯣꯛꯅꯈ꯭ꯔꯦ ꯑꯣ ꯑꯗꯨꯕꯨ ꯄꯦꯕꯦꯠ ꯃꯆꯥ ꯏꯇꯣꯟ ꯇꯣꯟꯕꯤ ꯑꯗꯨꯃꯗꯤꯅꯦ ꯄꯥꯏꯊꯣꯛꯄ ꯅꯪꯗ꯭ꯔꯤꯉꯩꯗ ꯍꯧꯗꯣꯡ ꯂꯝꯕꯣꯏꯕꯗꯨꯅ ꯇꯥꯞ ꯐꯥꯔꯦꯗꯣ ꯅꯨꯡꯉꯥꯏꯇꯦ ꯃꯃꯥ ꯌꯥꯝ ꯅꯨꯡꯉꯥꯏꯇꯦ ꯆꯥꯊꯣꯛꯈ꯭ꯔꯕꯣ ꯃꯃꯥ ꯆꯥꯗꯦ ꯑꯗꯨꯁꯨ ꯍꯧꯗꯣꯡꯗꯨꯅꯒ ꯆꯥꯕ ꯐꯪꯉꯣꯏꯗꯧꯔꯤꯕꯅꯤꯗ ꯑꯣ ꯄꯦꯕꯦꯠꯀꯤ ꯃꯆꯥ ꯑꯇꯣꯟꯕꯤꯗꯣ ꯍꯧꯗꯣꯡꯅ ꯇꯥꯞ ꯐꯥꯈ꯭ꯔꯕꯗꯨꯗꯗꯤ ꯄꯦꯕꯦꯠ ꯃꯃꯥꯗꯣ ꯃꯆꯥ ꯆꯥꯊꯣꯛꯈꯤꯕ ꯇꯥꯔꯦ ꯍꯥꯏꯗꯅ ꯅꯨꯡꯁꯥ ꯁꯣꯔ ꯊꯕꯦꯠ ꯍꯣꯟꯗꯅ ꯀꯣꯛꯆꯥꯎꯕꯤ ꯐꯨꯡ ꯀꯥꯈ꯭ꯔꯦꯗꯣ ꯋꯥꯕꯅ ꯈꯝ ꯊꯦꯡꯈ꯭ꯔꯦꯗꯣ ꯏꯆꯥꯁꯥ ꯀꯔꯝꯅꯣ ꯏꯆꯥ ꯇꯣꯝꯕꯤꯁꯤ ꯃꯊ꯭ꯋꯥꯏ ꯃꯥꯡꯕ ꯇꯥꯈ꯭ꯔꯦ ꯃꯃꯥ ꯑꯣꯏꯕꯤ ꯑꯩꯒꯤ ꯏꯃꯥꯡꯃꯛꯇꯗ ꯍꯧꯗꯣꯡ ꯑꯁꯤꯅ ꯏꯆꯥꯕꯨ ꯍꯤꯡꯁꯥ ꯁꯥꯏꯈꯤꯕ ꯇꯥꯔꯕ ꯏꯆꯥꯒꯤ ꯃꯊ꯭ꯋꯥꯏ ꯀꯟꯗꯕ ꯌꯥꯗꯦ ꯑꯩ ꯍꯧꯖꯤꯛ ꯀꯔꯤ ꯇꯧꯁꯤꯒꯦ ꯎꯄꯥꯏ ꯑꯃ ꯌꯦꯡꯕ ꯇꯥꯏ ꯈꯝꯗꯧꯋꯦ ꯄꯦꯕꯦꯠ ꯃꯃꯥ ꯅꯆꯥꯁꯤꯃꯗꯤ ꯑꯩꯒꯤꯗꯃꯛꯇ ꯇꯥꯔꯦꯅ ꯃꯁꯤꯃꯗꯤ ꯊꯥꯗꯣꯛꯂꯔꯣꯏ ꯅꯪꯒꯤ ꯅꯃꯥꯡꯃꯛꯇꯗ ꯃꯀꯣꯛꯁꯦ ꯁꯥꯏꯒꯥꯏꯕ ꯇꯥꯔꯦꯅ ꯀꯔꯤ ꯋꯥꯅꯣ ꯇꯥꯏꯕꯨꯡꯉꯣ ꯅꯆꯥꯒꯤ ꯅꯆꯥ ꯉꯥꯛꯅꯤ ꯅꯪꯒꯤ ꯅꯁꯨ ꯉꯥꯛꯅꯤ ꯑꯩꯒꯤ ꯏꯆꯥ ꯇꯣꯝꯕꯤꯅ ꯇꯥꯏꯕꯨꯡꯉꯣ ꯅꯥꯛꯇ ꯂꯩꯗꯨꯅ ꯇꯥꯏꯕꯨꯡꯉꯣ ꯁꯦꯕꯥ ꯇꯧꯕꯗ ꯑꯩꯒꯤꯗꯤ ꯀꯔꯤꯁꯨ ꯑꯀꯥꯏꯕ ꯂꯩꯇꯦ ꯇꯥꯏꯕꯨꯡꯉꯣ ꯁꯦꯕꯥ ꯇꯧꯅꯕ ꯅꯠꯇꯦꯅꯦ ꯄꯦꯕꯦꯠ ꯃꯃꯥ ꯑꯩꯒꯤ ꯆꯤꯟꯖꯥꯛ ꯑꯣꯏꯒꯗꯧꯔꯤꯕꯅꯤꯅꯦ ꯑꯩꯅ ꯆꯥꯒꯗꯧꯔꯤꯕꯅꯤꯅꯦ ꯑꯗꯨꯒꯤꯕꯨꯗꯤ ꯇꯥꯏꯕꯨꯡꯉꯣꯒꯤ ꯅꯅꯤꯡꯅꯤ ꯇꯧꯕꯗꯕꯨ ꯂꯥꯏꯅꯤꯡ ꯂꯝꯕꯦꯜ ꯑꯣꯟꯗꯨꯅ ꯏꯁꯣꯔꯒꯤ ꯅꯥꯝ ꯁꯣꯜꯂꯕ ꯁꯥ ꯉꯥ ꯖꯤꯕ ꯄꯥꯟꯕ ꯆꯥꯗ꯭ꯔꯕꯅꯤ ꯍꯥꯏꯗꯨꯅ ꯑꯩꯈꯣꯏ ꯈ꯭ꯋꯥꯏꯅ ꯕꯦꯕꯥꯔ ꯇꯧꯅꯔꯤꯕ ꯇꯥꯏꯕꯨꯡꯉꯣ ꯍꯧꯗꯣꯡ ꯂꯝꯕꯣꯏꯕꯅ ꯑꯩꯒꯤ ꯏꯆꯥ ꯑꯃ ꯆꯥꯊꯣꯛꯀꯅꯤ ꯇꯥꯕꯗ ꯁꯥ ꯉꯥ ꯎꯆꯦꯛ ꯋꯥꯌꯥ ꯑꯩꯈꯣꯏ ꯈꯨꯗꯤꯡꯃꯛꯅ ꯉꯛꯅꯗꯤ ꯊꯣꯛꯅꯔꯒꯅꯤ ꯇꯥꯏꯕꯨꯡꯉꯣ ꯀꯔꯤꯅꯣ ꯄꯦꯕꯦꯠ ꯃꯃꯥ ꯅꯪꯅ ꯍꯥꯏꯔꯤꯕ ꯇꯥꯏꯕꯨꯡꯉꯣ ꯑꯩꯅ ꯍꯥꯏꯖꯕꯗꯤ ꯇꯥꯏꯕꯨꯡꯉꯣꯅ ꯑꯩꯒꯤ ꯏꯆꯥꯗꯣ ꯆꯥꯗꯕ ꯌꯥꯗ꯭ꯔꯦ ꯍꯥꯏꯔꯒꯗꯤ ꯐꯖꯅ ꯅꯤꯡꯊꯤꯅ ꯏꯔꯨ ꯃꯥꯏꯊꯖꯕꯤꯔꯒ ꯅꯨꯡꯁꯥꯗ ꯃꯇꯨ ꯃꯃꯥꯟ ꯊꯤꯡꯅꯕ ꯅꯨꯡꯁꯥ ꯌꯥꯏꯍꯟꯕꯤꯔꯒ ꯑꯍꯨꯝꯂꯛꯇꯪ ꯇꯥꯏꯕꯨꯡꯉꯣꯒꯤ ꯈꯨꯕꯥꯛꯇ ꯍꯥꯞꯂꯒ ꯂꯪꯈꯠꯄꯤꯌꯣ ꯑꯗꯨꯒ ꯍꯦꯛ ꯆꯥꯕꯤꯌꯨ ꯃꯁꯤꯒꯤ ꯃꯔꯝꯗꯤ ꯑꯩꯒꯤ ꯏꯆꯥ ꯇꯣꯝꯕꯤꯁꯦ ꯃꯄꯨꯡ ꯃꯔꯩ ꯐꯥꯗ꯭ꯔꯤꯕ ꯏꯆꯥꯅꯤ ꯇꯥꯏꯕꯨꯡꯉꯣꯅ ꯑꯍꯨꯝꯂꯛꯇꯪ ꯈꯨꯕꯥꯛꯇ ꯍꯥꯞꯂꯒ ꯂꯪꯈꯠꯄꯗ ꯃꯄꯨꯡ ꯃꯔꯩ ꯐꯥꯔꯕ ꯖꯤꯕ ꯑꯃ ꯍꯥꯏꯕꯗꯨ ꯑꯣꯏꯒꯅꯤ ꯃꯄꯨꯡ ꯃꯔꯩ ꯐꯥꯗ꯭ꯔꯤꯕ ꯖꯤꯕ ꯑꯃ ꯆꯥꯕ ꯍꯥꯏꯕꯁꯦ ꯏꯁꯣꯔꯅꯁꯨ ꯈꯛ ꯌꯥꯔꯣꯏꯌꯦ ꯇꯥꯏꯕꯨꯡꯉꯣ ꯄꯦꯕꯦꯠ ꯃꯃꯥ ꯅꯪꯅ ꯍꯥꯏꯔꯤꯕꯁꯤꯗꯤ ꯑꯩꯁꯨ ꯌꯥꯅꯤꯡꯉꯤꯅꯦ ꯇꯥꯏꯕꯨꯡꯉꯣ ꯑꯗꯨꯗꯤ ꯅꯆꯥꯁꯤ ꯑꯩ ꯃꯁꯤꯒꯤ ꯈꯣꯡꯕꯥꯟ ꯑꯁꯤꯒꯤ ꯏꯁꯤꯡꯁꯤꯗ 이루어집니다. 아이고. 이루어집니다. 아두대기 kaidaw haiba. Tayo mo, adudagidi nung sada yahan doon na matumaman kingdo halo. Nung sayay hala, matu mamal kang lagle. Adudagi, kutahap laga, kaidaw haiba no. Tayo mo, kubak mayay de isa tong bidutong halaga. Namay nung pokolaga nimita katsero. Adudagidi, sauro, sango, hayraga, manangganda, ahumlag nalaga, ahumlag tang langkat na sana wo tayo mo. Tauranya. Saudi, saurani ko. Tayo mo.
Pimit Machao, Natu Naman Kangu, Shauru Shangu, Ayaw Harklo, Natu Naman Kingo. Isa tombi prang. Why, Pimit Machas, what's Sida, Matisu, Haitel Menacia. Matisina aso, haurap sinadi, masadi kang daw lang ba? Khang brado hai Houdong apang ba. Isa sa ubangay ba ni Khang Jawdo. Saning malabadi leg tu na tokpani. Houdong mabukpat tabadi pebet mati chare do. Pebet mati chare do. Phungga Wari haibasigi chahi kaya dagi jinthangda liduna lakpa wari ogedabani. Kanana karamba matamda puthokibano haiba khangdana mirol amadagi mirol amada machang liduna lakpa tabada pangda nungaiba makhal ki wari ogedabani.